ꯃꯇꯝꯗꯤ ꯑꯁꯨꯝ ꯍꯧꯈꯤ꯫ ꯏꯃꯨꯡꯒꯤ ꯊꯕꯛ ꯑꯌꯥꯝꯕ ꯊꯝꯕꯥꯜꯅ ꯇꯧꯏ꯫ ꯊꯝꯕꯥꯜꯅ, "ꯑꯆꯧꯕ, ꯇꯥꯕ꯭ꯔꯣ ꯅꯪꯕꯣ?" ꯁꯟꯖꯤꯕꯅ, "ꯀꯩ ꯍꯥꯏꯒꯦ ꯏꯃꯥ?" ꯊꯝꯕꯥꯜꯅ, "ꯅꯆꯟꯅꯨꯄꯤ ꯌꯥꯏꯐꯕꯤꯗꯣ ꯍꯧꯖꯤꯛ ꯐꯥꯎꯕ ꯍꯜꯂꯛꯇ꯭ꯔꯤꯅꯦ꯫" ꯁꯟꯖꯤꯕꯅ, "ꯀꯅꯥꯒ ꯀꯗꯥꯏꯗ ꯆꯠꯀꯅꯤ ꯍꯥꯏꯔꯝꯒꯦ?" ꯊꯝꯕꯥꯜꯅ, "ꯑꯩꯉꯣꯟꯗꯗꯤ ꯊꯣꯏꯗꯣꯛꯅ ꯀꯔꯤꯁꯨ ꯍꯥꯏꯔꯝꯕ ꯂꯩꯇꯦ꯫" ꯁꯟꯖꯤꯕꯅ, "ꯑꯗꯨꯗꯤ ꯃꯥꯒꯤ ꯃꯃꯥꯟꯅꯕꯤ ꯈꯔ ꯇꯣꯏꯅ ꯄꯨꯟꯕ ꯀꯅꯥ ꯀꯅꯥꯅꯣ ꯐꯣꯟ ꯇꯧꯔꯒ ꯍꯪꯉꯨꯗꯅ꯫" ꯊꯝꯕꯥꯜꯅ, "ꯍꯪꯉꯕꯅꯦ, ꯈꯪꯗꯦ, ꯄꯨꯟꯗꯦ ꯂꯣꯏꯅ ꯍꯥꯏꯔꯛꯑꯦ꯫" ꯁꯟꯖꯤꯕꯅ, "ꯑꯗꯨꯗꯤ ꯃꯥꯒ ꯈꯪꯅꯖꯕꯒ ꯂꯩꯕ ꯖꯥꯠꯂꯥ? ꯃꯇꯝꯁꯤꯗꯗꯤ ꯆꯦꯟꯕ ꯆꯣꯡꯕ ꯍꯥꯏꯕ ꯑꯃꯁꯨ ꯂꯩꯗꯅ꯫" ꯊꯝꯕꯥꯜꯅ, "ꯍꯣꯏ, ꯏꯃꯥꯁꯨ ꯑꯗꯨꯝꯅ ꯈꯜꯂꯤꯕꯅꯤ꯫" ꯇꯟꯖꯥꯗꯨꯗ ꯊꯝꯕꯥꯜꯗ ꯀꯣꯜ ꯑꯃ ꯂꯥꯛꯏ꯫ ꯊꯝꯕꯥꯜꯅ, "ꯍꯜꯂꯣ?" ꯌꯥꯏꯐꯕꯤꯅ, "ꯏꯃꯥ, ꯑꯩ ꯆꯦꯜꯂꯦ꯫" ꯊꯝꯕꯥꯜꯅ, "ꯀꯔꯤ? ꯆꯦꯜꯂꯦ ꯍꯥꯏꯕ?" ꯌꯥꯏꯐꯕꯤꯅ, "ꯍꯣꯏ ꯏꯃꯥ, ꯍꯌꯦꯡ ꯅꯨꯄꯥ ꯃꯌꯨꯝꯒꯤ ꯃꯤ ꯄꯥꯎ ꯍꯥꯏꯗꯣꯛꯄ ꯂꯥꯛꯀꯅꯤ꯫ ꯐꯖꯅ ꯆꯣꯞꯇꯅꯕ ꯇꯧꯔꯛꯎꯀꯣ꯫ ꯑꯩꯅ ꯆꯦꯜꯂꯤꯕ ꯏꯃꯨꯡꯁꯦ ꯃꯄꯥꯗꯣ ꯁ꯭ꯄꯦꯁꯦꯜ ꯀꯣꯟꯇ꯭ꯔꯦꯛꯇꯔꯅꯤ꯫" ꯊꯝꯕꯥꯜꯅ, "ꯍꯣꯏ, ꯍꯣꯏ, ꯏꯃꯥꯅ ꯈꯪꯅ ꯇꯧꯅꯤꯗ, ꯏꯆꯥꯒꯤ ꯃꯥꯏ ꯆꯣꯞꯍꯜꯂꯣꯏ꯫" ꯌꯥꯏꯐꯕꯤꯅ, "ꯑꯗꯨꯒ ꯃꯤ ꯂꯥꯛꯄꯗ ꯑꯁꯣꯝꯒꯤ ꯃꯁꯛ ꯎꯕꯗ ꯃꯤꯅ ꯍꯪꯒꯣꯏꯕꯤꯗꯣ ꯊꯣꯛꯍꯟꯒꯅꯨ, ꯑꯩꯗꯤ ꯍꯥꯏꯖꯍꯧꯔꯤꯁꯤꯅꯤꯀꯣ꯫" ꯊꯝꯕꯥꯜꯅ, "ꯍꯣꯏ ꯃꯤ ꯅꯪꯕꯣ, ꯑꯗꯣ ꯅꯨꯄꯥ ꯃꯆꯥ ꯑꯗꯨꯕꯨ ꯀꯔꯤ ꯊꯕꯛ ꯇꯧꯒꯦ?" ꯌꯥꯏꯐꯕꯤꯅ, "ꯏꯃꯥ, ꯅꯌꯥ ꯅꯨꯄꯥꯁꯦ ꯊꯕꯛ ꯇꯧꯗꯦ, ꯑꯗꯨ ꯑꯣꯏꯔꯁꯨ ꯃꯊꯟꯇ ꯄꯣꯛꯄꯅꯤ꯫ ꯃꯣꯏ ꯃꯃꯥ ꯃꯄꯥꯅ ꯇꯥꯟꯁꯤꯜꯂꯤꯕ ꯂꯟ ꯊꯨꯝ ꯃꯌꯥꯝꯁꯦ ꯃꯥꯒ ꯑꯩꯒ ꯈꯛꯇꯒꯤꯅꯤ꯫" ꯊꯝꯕꯥꯜꯅ, "ꯐꯔꯦꯗ, ꯏꯃꯥꯒꯤ ꯏꯕꯦꯝꯃ ꯂꯥꯏꯕꯛ ꯐꯕꯤ꯫" ꯌꯥꯏꯐꯕꯤꯅ, "ꯍꯥꯎ, ꯏꯃꯥ, ꯑꯩ ꯊꯝꯃꯒꯦ꯫" ꯊꯝꯕꯥꯜꯅ, "ꯍꯣꯏ, ꯍꯣꯏ, ꯊꯝꯃꯣ, ꯊꯝꯃꯣ꯫" ꯐꯣꯟ ꯍꯦꯛ ꯊꯝꯈꯤꯕꯒ ꯊꯝꯕꯥꯜ ꯍꯔꯥꯎꯅ ꯃꯆꯥ ꯑꯍꯜꯗ ꯄꯥꯎ ꯇꯝꯖꯩ꯫ "ꯍꯣ, ꯅꯆꯟꯅꯨꯄꯤꯗꯣ ꯆꯦꯜꯂꯦꯌꯦ꯫ ꯅꯨꯄꯥ ꯃꯌꯨꯝꯅ ꯍꯌꯦꯡ ꯄꯥꯎ ꯍꯟꯕ ꯂꯥꯛꯑꯅꯤ꯫ ꯆꯣꯞꯇꯅꯕ ꯇꯧꯔꯛꯑꯣ ꯍꯥꯏꯔꯛꯏꯕ꯫" ꯁꯟꯖꯤꯕꯅ, "ꯍꯥꯏ ꯍꯥꯏ, ꯍꯧꯖꯤꯛꯀꯥꯟꯁꯤ ꯗꯥꯏꯔꯦꯛ ꯍꯦꯛꯇ ꯍꯥꯏꯅꯔꯕꯣ ꯇꯧꯔꯤꯁꯤꯕꯣ? ꯑꯉꯛꯄꯅꯤꯍꯦ꯫ ꯑꯉꯥꯡꯅꯦꯅ ꯃꯤꯉꯝꯕꯤ ꯑꯣꯏꯅ ꯇꯧꯔꯗꯅ ꯏꯀꯥꯏꯕ ꯑꯣꯟꯊꯣꯛꯅ ꯈꯪꯗꯦꯗ꯫" ꯊꯝꯕꯥꯜꯅ, "ꯀꯔꯤꯒꯤ ꯏꯀꯥꯏꯕ ꯈꯪꯗꯕꯅꯣ? ꯅꯆꯟꯅꯨꯄꯤꯁꯦ ꯄꯪꯕ ꯃꯥꯟꯕꯩ ꯋꯥꯅꯤ, ꯌꯥꯝ ꯁꯤꯡꯈ꯭ꯔꯖꯥꯠꯅꯤꯀꯣ꯫ ꯃꯥꯒꯤ ꯅꯨꯄꯥꯗꯣ ꯃꯊꯟꯇ ꯄꯣꯛꯏ, ꯄꯩꯁꯥꯒ ꯌꯥꯝ ꯄꯥꯏ ꯃꯥꯜꯂꯦ꯫" ꯁꯟꯖꯤꯞꯇꯤ ꯇꯥꯅꯤꯡꯗꯕꯅ ꯂꯣꯏꯔꯦ꯫ "ꯍꯣꯏꯗ, ꯍꯣꯏꯗ, ꯏꯃꯥ ꯏꯕꯦꯝꯃꯅ ꯌꯥꯔ ꯂꯣꯏꯔꯦ, ꯃꯕꯨꯡ ꯑꯩ ꯀꯔꯤꯁꯨ ꯍꯥꯏꯖꯔꯣꯏ꯫" ꯊꯝꯕꯥꯜꯅ, "ꯑꯇꯩ ꯂꯥꯏꯔꯤ, ꯍꯌꯦꯡ ꯄꯥꯎ ꯍꯟꯕ ꯂꯥꯛꯑꯗꯤ ꯃꯄꯥ ꯏꯕꯨꯡꯉꯣ ꯍꯪꯉꯛꯀꯅꯤ꯫ ꯑꯩꯗꯤ ꯅꯈꯣꯏ ꯄꯥꯕꯨꯡꯁꯦ ꯀꯧꯅꯗꯦ, ꯅꯪ ꯈꯔ ꯍꯥꯏꯔꯨꯆꯣꯗꯅ꯫" ꯁꯟꯖꯤꯞꯅ, "ꯑꯦ, ꯄꯥꯕꯨꯡꯁꯨ ꯑꯩꯅ ꯍꯥꯏꯗꯣꯏꯕ? ꯂꯨꯔꯤꯅꯦ ꯌꯥꯝꯅ ꯋꯥꯐꯝꯁꯤꯗꯤ꯫" ꯊꯝꯕꯥꯜꯅ, "ꯆꯠꯂꯣ ꯑꯃꯨꯛꯇ ꯍꯥꯏꯔꯨꯆꯣ, ꯑꯩ ꯅꯄꯥꯕꯨꯡꯁꯦ ꯃꯥꯏ ꯀꯌꯥ ꯆꯥꯟꯅꯗꯦ꯫" ꯁꯟꯖꯤꯞꯅ, "ꯍꯥꯏꯔꯨꯒꯦ, ꯃꯥꯏ ꯆꯥꯟꯅꯗꯕ, ꯋꯥꯈꯜ ꯃꯥꯟꯅꯗꯕ ꯉꯥꯛꯇ ꯂꯩꯔꯕꯅꯤꯅ ꯅꯨꯡꯉꯥꯏꯗꯣꯔꯤ ꯏꯃꯨꯡꯁꯦ ꯅꯣꯡꯃ ꯅꯣꯡꯃꯒꯤ꯫" ꯁꯟꯖꯤꯞ ꯉꯥꯡ ꯉꯥꯡꯗꯅ ꯃꯄꯥꯕꯨꯡꯒꯤ ꯀꯥꯗ ꯆꯪꯉꯛꯏ꯫ ꯊꯣꯏꯕꯅ, "ꯑꯆꯧꯕ, ꯀꯩꯗꯧꯔꯦ? ꯀꯔꯤ ꯂꯩꯔꯦ?" ꯁꯟꯖꯤꯞꯅ, "ꯄꯥꯕꯨꯡ, ꯑꯩꯈꯣꯏ ꯌꯥꯏꯐꯕꯤꯗꯣ ꯆꯦꯟꯈ꯭ꯔꯦ꯫" ꯊꯣꯏꯕꯅ, "ꯑꯦ, ꯀꯗꯥꯏꯗ, ꯀꯅꯥꯗ?" ꯁꯟꯖꯤꯞꯅ, "ꯑꯩꯁꯨ ꯆꯞ ꯆꯥꯕ ꯈꯪꯗꯦ, ꯏꯃꯥꯗ ꯐꯣꯟ ꯇꯧꯔꯛꯄꯅꯦ꯫" ꯊꯣꯏꯕꯅ, "ꯑꯦ, ꯑꯉꯥꯡ ꯃꯥꯅ ꯆꯦꯜꯂꯦ ꯍꯥꯏꯅ ꯐꯣꯟ ꯇꯧꯔꯛꯏꯕ? ꯐꯖꯔꯤꯅꯦ, ꯃꯃꯥ ꯏꯕꯦꯝꯃꯗꯨꯒꯤ ꯃꯆꯥꯅꯤ ꯍꯥꯏꯕꯗ ꯆꯞ ꯆꯥꯏꯅꯦ꯫" ꯁꯟꯖꯤꯞꯅ, "ꯑꯗꯣ ꯄꯥꯕꯨꯡꯅ ꯑꯍꯜ ꯍꯥꯏꯗꯨ ꯑꯣꯏꯔꯕꯅꯤꯅ ꯍꯌꯦꯡꯁꯤ ꯉꯥꯏꯍꯥꯛ ꯃꯥꯡꯒꯣꯜꯗ ꯐꯝꯕꯤꯔꯣ꯫" ꯊꯣꯏꯕꯅ, "ꯐꯠꯇ꯭ꯔꯦ ꯍꯥꯏꯗꯨꯅ ꯏꯆꯥ ꯅꯠꯇꯦ ꯍꯥꯏꯕꯗꯤ ꯌꯥꯗꯦ꯫ ꯑꯉꯥꯡꯁꯦ ꯐꯅ ꯐꯔꯝꯕꯅꯤ, ꯃꯃꯥ ꯏꯕꯦꯝꯃꯗꯨꯅ ꯍꯦꯛ ꯃꯥꯡꯍꯟꯕꯅꯤ꯫" ꯁꯟꯖꯤꯞꯅ, "ꯄꯥꯕꯨꯡ, ꯃꯤꯒꯤ ꯃꯃꯥꯡꯗꯗꯤ ꯆꯣꯞꯄ ꯌꯥꯗꯕꯅꯤꯅ꯫" ꯊꯣꯏꯕꯅ, "ꯍꯣꯏꯗ, ꯍꯣꯏꯗ, ꯄꯥꯕꯨꯡꯁꯨ ꯒ꯭ꯌꯥꯟ ꯇꯥꯏ꯫" ꯇꯥꯟꯖꯥꯗꯨꯗ ꯀꯕꯣꯛꯂꯩꯅ ꯆꯥ ꯀꯞ ꯑꯅꯤ ꯄꯥꯏꯔꯒ ꯊꯣꯛꯂꯛꯏ꯫ "ꯄꯥꯕꯨꯡ, ꯆꯥ꯫" ꯊꯣꯏꯕꯅ, "ꯊꯝꯃꯣ, ꯊꯝꯃꯣ꯫" ꯀꯕꯣꯛꯂꯩꯅ, "ꯏꯇꯩ, ꯆꯥ ꯊꯛꯁꯦ꯫" ꯁꯟꯖꯤꯞꯅ, "ꯁꯟꯙ꯭ꯌꯥ ꯌꯥꯆꯪꯕꯗ ꯆꯥ ꯊꯛꯄꯁꯤ ꯍꯣꯔꯦꯟ ꯆꯥꯛ ꯆꯥꯕ ꯌꯥꯔꯣꯏꯗꯣꯏꯅꯤ꯫" ꯊꯣꯏꯕꯅ, "ꯌꯥꯕꯅꯤ, ꯌꯥꯕꯅꯤ, ꯑꯗꯨꯝ ꯊꯛꯎ꯫" ꯀꯕꯣꯛꯂꯩ ꯆꯥꯗꯨ ꯄꯤꯔꯝꯂꯒ ꯆꯪꯈ꯭ꯔꯦ꯫ ꯁꯟꯖꯤꯞ ꯆꯥꯗꯨ ꯄꯥꯏꯗꯨꯅ ꯊꯛꯏ꯫ ꯁꯟꯖꯤꯞꯅ, "ꯍꯩꯁ, ꯄꯥꯕꯨꯡ, ꯆꯥꯁꯤꯒꯤ ꯃꯍꯥꯎꯁꯤꯗꯤ!" ꯊꯣꯏꯕꯅ, "ꯑꯗꯨꯅꯤ, ꯈꯜꯂꯨ, ꯑꯩꯈꯣꯏꯗꯤ ꯅꯨꯡꯇꯤꯒꯤꯅꯤ ꯑꯍꯥꯎ ꯑꯍꯥꯎꯕ ꯆꯥꯛ ꯏꯟꯁꯥꯡ ꯊꯣꯡꯕꯗ ꯍꯩꯔꯤꯕ ꯍꯥꯎꯈ꯭ꯔꯖꯥꯠꯅꯤ꯫" ꯁꯟꯖꯤꯕꯅ, "ꯄꯥꯕꯨꯡ, ꯍꯩꯔꯝꯒꯅꯤ, ꯆꯥ ꯀꯞꯁꯤꯃꯇꯪ ꯊꯛꯄꯗ ꯈꯪꯉꯤ꯫" ꯊꯣꯏꯕꯅ, "ꯃꯁꯤꯅꯤ ꯃꯤꯑꯣꯏꯕꯒꯤ ꯃꯄꯥꯟ ꯊꯣꯡꯅ ꯂꯦꯞꯄ ꯌꯥꯗꯦ ꯍꯥꯏꯔꯤꯁꯤ꯫ ꯏꯃꯧꯒꯤ ꯁꯛ ꯎꯕꯗ ꯃꯌꯥꯝꯅ ꯍꯪꯒꯣꯏꯔꯁꯨ ꯃꯥꯒꯤ ꯊꯣꯡ ꯊꯥꯛꯄꯒꯤ ꯃꯍꯥꯎ ꯑꯁꯤꯗꯤ ꯆꯥꯔꯗꯤ ꯀꯥꯎꯕ ꯉꯝꯃꯣꯏ ꯍꯥꯏꯔꯤꯕ꯫" ꯁꯟꯖꯤꯕꯅ, "ꯑꯁꯦꯡꯕꯅꯦ, ꯑꯩꯈꯣꯏ ꯅꯅꯥꯎꯁꯦ ꯑꯩꯅ ꯃꯩꯇꯥꯟ ꯕꯣꯔꯥ ꯄꯣꯔꯛꯑꯦ ꯍꯥꯏꯅ ꯂꯛꯅꯔꯨꯔꯦ꯫ ꯄꯥꯕꯨꯡ, ꯑꯩ ꯑꯣꯏꯅ ꯏꯀꯥꯏꯔꯦ꯫" ꯊꯣꯏꯕꯅ, "ꯍꯥ? ꯅꯪ ꯑꯣꯏꯅ ꯏꯀꯥꯏꯔꯛꯑꯕꯣ? ꯋꯥꯠꯂꯤ, ꯃꯤ ꯌꯥꯝ ꯏꯀꯥꯏꯔꯛꯈꯤꯅꯤ꯫" ꯁꯟꯖꯤꯕ ꯃꯄꯥꯕꯨꯡꯒꯤ ꯀꯥꯗꯒꯤ ꯊꯣꯔꯛꯂꯒ ꯃꯈꯣꯏꯒꯤ ꯀꯥꯗ ꯑꯃꯨꯛ ꯆꯪꯉꯛꯏ꯫ ꯃꯊꯟꯇ ꯃꯨꯔꯨꯝ ꯃꯨꯔꯨꯝ ꯁꯣꯜꯂꯤ꯫ "ꯑꯣꯟꯊꯣꯛꯅ ꯊꯥꯖꯈꯤꯗ꯭ꯔꯦꯗ ꯑꯩꯗꯤ꯫ ꯆꯨꯝꯃꯤ, ꯁꯅꯥꯅꯤ꯫ ꯑꯁꯦꯡꯕ ꯁꯅꯥꯅꯤꯀꯣ꯫ ꯂꯛꯈꯃꯤꯅꯤ, ꯆꯨꯝꯃꯤ꯫" ꯁꯥꯟꯇꯤꯅ, "ꯀꯅꯥꯅꯣ? ꯀꯅꯥꯒꯤ ꯁꯅꯥꯅꯣ? ꯉꯥꯎꯔꯕꯣ ꯅꯊꯟꯇ ꯃꯨꯔꯨꯝ ꯃꯨꯔꯨꯝ ꯁꯣꯜꯂꯤꯗꯨꯕꯣ?" ꯁꯟꯖꯤꯕꯅ, "ꯉꯥꯎꯕ ꯅꯠꯇꯦ, ꯑꯩꯈꯣꯏ ꯌꯥꯏꯐꯕꯤꯗꯣ ꯆꯦꯟꯈ꯭ꯔꯦ꯫" ꯁꯥꯟꯇꯤꯅ, "ꯀꯔꯤ? ꯌꯥꯏꯐꯕꯤ ꯆꯦꯟꯈ꯭ꯔꯦꯕ? ꯌꯥꯔꯣꯏꯌꯦ, ꯏꯔꯥꯡ ꯑꯃ ꯏꯇꯧ ꯇꯧꯋꯦ, ꯆꯦꯟꯈꯤꯅꯤꯌꯦ꯫" ꯁꯟꯖꯤꯕꯅ, "ꯍꯣ, ꯑꯗꯨꯒꯤ ꯍꯌꯦꯡꯗꯤ ꯄꯥꯎ ꯍꯥꯏꯗꯣꯛꯄ ꯂꯥꯛꯀꯅꯤꯅ ꯄꯥꯕꯨꯡꯗꯣ ꯃꯥꯡꯒꯣꯜꯗ ꯑꯍꯜ ꯑꯃꯅꯤꯒ ꯐꯝꯅꯕ ꯍꯥꯏꯔꯨꯕ꯫ ꯑꯗꯨꯗ ꯑꯩꯈꯣꯏ ꯅꯅꯥꯎꯒꯤ ꯅꯨꯄꯤꯅ ꯆꯥ ꯂꯣꯜꯂꯒ ꯄꯥꯕꯨꯡ ꯑꯩꯈꯣꯏꯅꯤꯒꯤ ꯄꯤꯔꯛꯑꯦ꯫ ꯀꯌꯥꯗꯤ ꯍꯥꯎꯔꯦ!" ꯁꯥꯟꯇꯤꯅ, "ꯌꯥꯝ ꯍꯥꯎꯈꯤꯕꯩ ꯃꯑꯣꯡꯅꯤꯅꯦ꯫" ꯁꯟꯖꯤꯕꯅ, "ꯑꯁ, ꯅꯆꯤꯟ ꯊꯤ ꯍꯥꯏꯅꯤ꯫ ꯏꯃꯥꯅ ꯂꯣꯟꯕ, ꯅꯪꯅ ꯂꯣꯟꯕ ꯆꯥꯗꯒꯤ ꯉꯁꯤꯒꯤ ꯆꯥꯗꯨꯃꯨꯛ ꯍꯥꯎꯕ ꯊꯦꯡꯅꯗ꯭ꯔꯤ, ꯊꯛꯇ꯭ꯔꯤꯀꯣ꯫" ꯁꯥꯟꯇꯤꯅ, "ꯑꯣ, ꯁꯛꯊꯤꯕꯤ ꯑꯗꯨꯅ ꯂꯣꯟꯕ ꯆꯥꯗꯨ ꯊꯛꯄꯗ ꯌꯥꯝ ꯍꯥꯎꯔꯦ꯫" ꯁꯟꯖꯤꯕꯅ, "ꯍꯣꯏ ꯃꯤ, ꯈꯨꯍꯥꯎ ꯑꯃꯅꯦ ꯃꯤ꯫" ꯁꯥꯟꯇꯤꯅ, "ꯐꯔꯦ ꯑꯗꯨꯗꯤ, ꯆꯠꯂꯣ, ꯅꯪꯁꯨ ꯅꯅꯥꯎꯅꯨꯄꯥ ꯅꯅꯥꯎꯅꯨꯄꯤ ꯍꯣꯏꯗ ꯂꯩꯈ꯭ꯔꯣ꯫" ꯁꯟꯖꯤꯕꯅ, "ꯍꯩ, ꯀꯔꯤ ꯅꯨꯄꯤꯅꯣ ꯁꯤꯕꯣ?" ꯁꯥꯟꯇꯤꯅ, "ꯑꯗꯨ ꯑꯗꯥ ꯈꯪꯗꯦ ꯇꯥꯃꯣ, ꯌꯥꯏꯐꯕꯤ ꯆꯦꯜꯂꯤꯗꯣ ꯅꯅꯥꯎꯗꯤ ꯇꯣꯉꯥꯟꯅ ꯆꯥꯈ꯭ꯔꯦ, ꯑꯩꯈꯣꯏꯗ ꯂꯣꯏꯅ ꯇꯥꯔꯛꯇꯣꯏꯅꯤ꯫ ꯑꯩꯗꯤ ꯁꯤꯀꯤ ꯑꯃ ꯐꯥꯎ ꯄꯨꯊꯣꯛꯄ ꯌꯥꯔꯣꯏ ꯍꯥꯏꯔꯤꯁꯤꯅꯤꯀꯣ꯫" ꯁꯟꯖꯤꯕꯅ, "ꯍꯧꯔꯛꯑꯕ ꯅꯨꯄꯤ ꯅꯣꯏꯒꯤ ꯄꯨꯛꯆꯦꯜ ꯄꯤꯛꯄꯤꯗꯣ?" ꯁꯥꯟꯇꯤꯅ, "ꯑꯩꯗꯤ ꯍꯥꯏꯕꯤꯍꯧꯔꯁꯤꯅꯤꯀꯣ, ꯑꯩꯕꯨ ꯐꯠꯇꯦ ꯍꯥꯏꯅꯨ, ꯏꯄꯥꯝꯗ ꯆꯠꯈꯤꯗꯣꯏꯅꯤꯀꯣ꯫" ꯁꯟꯖꯤꯕꯅ, "ꯄꯦꯜꯂꯕꯅꯤ, ꯀꯔꯤ ꯅꯨꯡꯒꯤ ꯅꯨꯄꯤ ꯊꯤꯔꯨꯕꯅꯣ ꯌꯧꯔꯦ ꯑꯩ꯫" ꯁꯟꯖꯤꯕ ꯃꯀꯣꯛ ꯍꯣꯠꯂꯒ ꯀꯥꯗꯨꯗꯒꯤ ꯊꯣꯛꯈ꯭ꯔꯦ꯫ ꯃꯊꯪꯒꯤ ꯅꯨꯃꯤꯠꯅꯤ꯫ ꯄꯥꯎ ꯍꯥꯏꯗꯣꯛꯄ ꯃꯌꯥꯝ ꯑꯍꯜꯁꯤꯡ ꯂꯥꯛꯏ꯫ ꯑꯍꯜ ꯑꯅꯤꯒ ꯃꯥꯡꯒꯣꯜꯗ ꯂꯦꯝꯅ ꯐꯝꯃꯤ꯫ ꯅꯨꯄꯥ ꯃꯌꯨꯝꯒꯤ ꯑꯍꯜ ꯑꯃꯅ, "ꯑꯍꯥꯟꯕꯗ ꯃꯌꯥꯝ ꯚꯛꯇꯤ ꯑꯃꯇ꯫" ꯑꯍꯜ ꯑꯃꯅ ꯑꯃꯨꯛ ꯍꯥꯏꯔꯛꯏ, "ꯏꯁꯦꯟ ꯍꯥꯏꯅ ꯀꯧꯖꯔꯒꯦ꯫ ꯑꯩꯈꯣꯏꯅ ꯂꯥꯛꯆꯔꯤꯁꯤ ꯍꯥꯟꯅꯁꯨ ꯈꯪꯕꯤꯔꯝꯂꯅꯤ꯫ ꯏꯁꯦꯟꯒꯤ ꯏꯆꯥꯅꯨꯄꯤꯒꯤ ꯄꯥꯎ ꯍꯥꯏꯗꯣꯛꯄ ꯂꯥꯛꯆꯕꯅꯤ꯫" ꯊꯣꯏꯕꯅ, "ꯍꯣꯏ, ꯍꯣꯏ, ꯏꯕꯥꯏ꯫" ꯊꯝꯕꯥꯜꯅ, "ꯇꯥꯗ, ꯑꯩꯈꯣꯏꯒꯤ ꯋꯥꯗꯤ ꯃꯁꯥ ꯃꯁꯥ ꯌꯥꯅꯔꯒ ꯆꯦꯟꯈꯤꯕꯅꯤ꯫ ꯑꯗꯨꯅ ꯀꯨꯏꯅ ꯊꯝꯕ ꯄꯥꯝꯖꯗꯦ꯫ ꯁꯠ ꯍꯦꯛꯇ ꯍꯣꯡꯗꯣꯛꯄꯤꯔꯁꯦꯗ ꯂꯩꯔꯦ꯫" ꯅꯨꯄꯥ ꯃꯌꯨꯝꯒꯤ ꯑꯍꯜ ꯑꯃꯅ, "ꯑꯗꯨꯃꯛꯅꯤ ꯑꯩꯈꯣꯏꯅ ꯄꯥꯝꯖꯕꯁꯨ꯫" ꯏꯃꯨꯡꯗꯒꯤ ꯆꯥ ꯁꯨꯡꯄꯨ ꯄꯨꯊꯣꯔꯛꯇꯕ ꯑꯗꯨꯗ ꯊꯣꯏꯕꯅ ꯆꯠꯅꯕꯤ ꯈꯪꯅ ꯀꯕꯣꯛꯂꯩꯕꯨ ꯀꯧꯊꯣꯛꯏ꯫ ꯊꯣꯏꯕꯅ, "ꯏꯕꯦꯝꯃ, ꯑꯍꯜꯁꯤꯡꯒꯤ ꯆꯥꯒ ꯄꯨꯊꯣꯔꯛꯎꯅꯦ꯫" ꯀꯕꯣꯛꯂꯩ ꯊꯣꯛꯁꯤ ꯀꯗꯥꯏ, ꯊꯣꯛꯑꯣꯏꯁꯤ ꯀꯗꯥꯏ, ꯁꯥꯟꯇꯤ ꯁꯨꯡꯊꯣꯛ ꯊꯣꯛꯂꯛꯇꯕꯗꯨꯗ ꯆꯥ ꯀꯞ ꯈꯔ ꯄꯥꯏꯔꯒ ꯊꯣꯛꯂꯛꯏ꯫ ꯀꯕꯣꯛꯂꯩ ꯎꯕꯗ ꯃꯌꯥꯝꯗꯨ ꯇꯤꯉꯛ ꯇꯤꯉꯛ ꯌꯦꯡꯅꯩ꯫ ꯊꯣꯏꯕꯅ, "ꯊꯝꯃꯣ, ꯊꯝꯃꯣ꯫" ꯑꯍꯜ ꯑꯃꯅ, "ꯃꯥꯅ ꯀꯅꯥ?" ꯊꯣꯏꯕꯅ, "ꯑꯩꯒꯤ ꯏꯃꯧ ꯑꯇꯣꯝꯕꯤꯅꯤ꯫" ꯉꯥꯏꯍꯥꯛ ꯋꯥꯔꯤ ꯋꯥꯇꯥꯏ ꯇꯧꯔꯒ ꯅꯨꯄꯥ ꯃꯌꯨꯝꯒꯤ ꯑꯍꯜꯁꯤꯡꯁꯨ ꯍꯟꯈ꯭ꯔꯦ꯫ ꯊꯝꯕꯥꯜ ꯃꯄꯥꯟꯗꯒꯤ ꯂꯦꯞꯂꯥꯎ ꯂꯥꯎꯔꯛꯏ꯫ "ꯏꯀꯥꯏ ꯈꯪꯗꯕꯤ! ꯑꯩꯈꯣꯏꯒꯤ ꯃꯥꯏ ꯀꯔꯤꯁꯨ ꯌꯦꯡꯗꯕ, ꯃꯤꯒꯤ ꯁ꯭ꯄꯦꯁꯦꯜ ꯀꯣꯟꯇ꯭ꯔꯦꯛꯇ ꯁꯦꯟꯖꯥꯎ ꯄꯥꯏꯕꯗꯨꯒꯤ ꯃꯃꯥꯡꯗ ꯅꯪꯅ ꯆꯥꯒ ꯄꯨꯊꯣꯔꯛꯑꯗꯅ!" ꯊꯣꯏꯕꯅ, "ꯀꯩꯅꯣ ꯅꯨꯄꯤ ꯅꯪꯅ ꯉꯥꯡꯉꯤꯗꯣ?" ꯊꯝꯕꯥꯜꯅ, "ꯃꯁꯛ ꯑꯁꯤ ꯑꯩꯈꯣꯏ ꯐꯥꯎꯕꯅ ꯌꯦꯡꯕꯗ ꯑꯀꯤꯕ ꯑꯣꯏꯔꯗꯤ ꯃꯤꯅꯗꯤ ꯀꯔꯤ ꯈꯜꯂꯝꯒꯅꯤ? ꯏꯆꯥꯅꯨꯄꯤ ꯂꯥꯛꯑꯒ ꯂꯥꯟ ꯇꯧꯕ꯭ꯔꯥ ꯈꯪꯗ꯭ꯔꯤ꯫ ꯉꯔꯥꯡꯅ ꯁꯤ ꯊꯣꯛꯀꯅꯤꯅ ꯈꯪꯉꯕꯅꯦ꯫ ꯃꯁꯛ ꯅꯥꯇꯩ ꯆꯥꯗꯕꯤꯗꯣ ꯃꯤ ꯂꯥꯛꯄꯗ ꯊꯣꯛꯍꯟꯒꯅꯣ ꯍꯥꯏꯔꯛꯑꯕꯅꯦ꯫" ꯊꯣꯏꯕꯅ, "ꯅꯨꯄꯤ ꯅꯪ ꯋꯥ ꯉꯥꯡꯕ ꯌꯥꯝ ꯍꯦꯟꯃꯜꯂꯦꯀꯣ꯫" ꯊꯝꯕꯥꯜꯅ, "ꯀꯔꯤꯒꯤ ꯍꯦꯟꯕ? ꯃꯥꯅ ꯃꯊꯧ ꯅꯠꯇꯅ ꯃꯊꯧ ꯁꯥꯔꯤꯁꯤ ꯀꯔꯤꯒꯤꯅꯣ? ꯑꯣ, ꯃꯥꯅ ꯆꯥꯒ ꯄꯨꯊꯣꯛꯂꯛꯏꯁꯤ ꯃꯍꯥꯛ ꯑꯁꯤ ꯌꯨꯝꯁꯤꯒꯤ ꯃꯤꯅꯥꯏ ꯇꯥꯔꯦꯅꯦ ꯑꯗꯨꯗꯤ, ꯃꯤꯅꯥꯏ!" ꯊꯣꯏꯕ ꯆꯪꯁꯤꯜꯂꯛꯂꯒ ꯊꯝꯕꯥꯜꯒꯤ ꯃꯃꯥꯏꯗ ꯈꯨꯄꯥꯛꯅ ꯊꯥꯖꯤꯜꯂꯤ꯫ "ꯑꯗꯨꯛ ꯌꯥꯝꯅ ꯆꯥꯎꯈꯠꯇꯕ ꯋꯥꯉꯥꯡ!" ꯀꯕꯣꯛꯂꯩ ꯏꯃꯨꯡꯗ ꯇꯨꯃꯤꯟꯅ ꯃꯈꯣꯜ ꯊꯣꯛꯇ ꯀꯞꯂꯤ꯫ ꯊꯝꯕꯥꯜ ꯃꯄꯨꯔꯣꯏꯕꯅ ꯈꯨꯄꯥꯛꯅ ꯊꯥꯔꯛꯄꯗ ꯍꯦꯟꯅ ꯀꯕꯣꯛꯂꯩꯗ ꯁꯥꯎꯅꯤꯡꯕ ꯑꯣꯏꯈ꯭ꯔꯦ꯫ ꯊꯝꯕꯥꯜꯅ, "ꯀꯩꯁꯨ ꯂꯩꯇꯕꯤ, ꯁꯛꯊꯤꯕꯤ ꯅꯃꯧ ꯑꯇꯣꯝꯕꯤꯒꯤꯗꯃꯛꯇ ꯑꯩꯒꯤ ꯃꯥꯏꯗ ꯈꯨꯄꯥꯛꯅ ꯊꯥꯔꯕ? ꯐꯩ, ꯏꯆꯥꯅꯨꯄꯤ ꯂꯥꯛꯈꯤꯁꯅꯨ, ꯑꯩꯅ ꯀꯩꯗꯧꯕ ꯉꯝꯒꯦ ꯍꯥꯏꯗꯣ ꯌꯦꯡꯉꯨ꯫" ꯏꯃꯨꯡꯗ ꯐꯦꯠ ꯍꯥꯏꯗꯣꯛꯇꯨꯅ ꯆꯪꯈ꯭ꯔꯦ꯫ ꯊꯣꯏꯕꯅ, "ꯅꯨꯄꯤ ꯅꯪꯁꯤꯕꯨ ꯀꯔꯝꯕ ꯅꯨꯃꯤꯠꯇꯅꯣ ꯅꯪꯅ ꯒ꯭ꯌꯥꯟ ꯇꯥꯔꯛꯇꯧꯔꯤꯁꯤꯕꯣ? ꯑꯁꯨꯛ ꯌꯥꯝꯅ ꯅꯪꯅ ꯄꯨꯛꯆꯦꯜ ꯄꯤꯛꯂꯤꯕꯁꯤꯕꯨ ꯀꯔꯤ ꯂꯥꯏꯅ ꯁꯥꯔꯛꯄꯅꯣ ꯅꯪꯕꯣ?" ꯅꯨꯡꯊꯤꯜꯒꯤ ꯃꯇꯝꯅꯤ꯫ ꯊꯝꯕꯥꯜ ꯃꯥꯡꯒꯣꯟꯗ ꯐꯝꯗꯨꯅ ꯍꯣꯔꯦꯟ ꯃꯤ ꯂꯥꯛꯄꯒꯤ ꯀꯔꯤ ꯀꯔꯤꯅꯣ ꯂꯣꯏꯁꯤꯜꯂꯤ꯫ ꯄꯥꯛꯄꯤꯅ, "ꯏꯅꯝꯃ, ꯑꯩꯈꯣꯏ ꯂꯥꯛꯏꯌꯦ꯫" ꯊꯝꯕꯥꯜꯅ, "ꯏꯕꯦꯝꯃꯈꯣꯏ ꯂꯥꯛꯑꯒ ꯑꯩ ꯀꯩꯗꯧ ꯍꯥꯏꯕꯅꯣ?" ꯄꯥꯛꯄꯤꯒ ꯆꯥꯎꯕꯒ ꯍꯥꯏꯐꯦꯠ ꯌꯦꯡꯅꯩ꯫ ꯆꯥꯎꯕꯅ, "ꯑꯩꯈꯣꯏ ꯕꯦꯝꯃꯗꯨꯕꯨ ꯀꯗꯣꯝꯗ?" ꯊꯝꯕꯥꯜꯅ, "ꯀꯅꯥꯅꯣ ꯕꯦꯝꯃ ꯍꯥꯏꯕꯣ? ꯑꯣ, ꯃꯤꯅ ꯍꯪꯒꯣꯏꯅꯕꯤ ꯑꯊꯤꯕꯤꯗꯨꯔꯣ? ꯂꯩꯕꯅꯤ, ꯂꯩꯕꯅꯤ꯫" ꯇꯥꯂꯛꯇꯨꯗ ꯀꯕꯣꯛꯂꯩꯁꯨ ꯊꯣꯛꯂꯛꯏ꯫ ꯀꯕꯣꯛꯂꯩꯅ, "ꯏꯃꯥ, ꯂꯥꯛꯑꯣ, ꯆꯪꯉꯛꯑꯣ꯫ ꯄꯥꯕꯨꯡ, ꯂꯥꯛꯑꯣ꯫" ꯄꯥꯛꯄꯤꯒ ꯆꯥꯎꯕꯒ ꯋꯥ ꯉꯥꯡꯗꯦ, ꯇꯨꯃꯤꯟꯅ ꯏꯃꯨꯡꯗ ꯆꯪꯉꯛꯏ꯫ ꯄꯥꯛꯄꯤꯅ, "ꯕꯦꯝꯃ, ꯏꯃꯥꯅ ꯉꯁꯤ ꯎꯔꯤꯕ ꯃꯇꯧ ꯑꯁꯤꯕꯨ ꯀꯔꯤꯅꯣ?" ꯀꯕꯣꯛꯂꯩ ꯊꯃꯣꯏꯗ ꯑꯋꯥꯕ ꯀꯌꯥ ꯑꯃ ꯐꯨꯝꯗꯨꯅ ꯂꯩꯔꯕꯁꯨ ꯃꯥꯏꯊꯣꯡꯗꯗꯤ ꯃꯣꯃꯣꯟ ꯅꯣꯛꯏ꯫ "ꯏꯃꯥ, ꯀꯩꯁꯨ ꯈꯜꯂꯨꯅꯨ꯫ ꯑꯩꯈꯣꯏ ꯏꯃꯥꯁꯦ ꯄꯥꯕꯨꯡꯒ ꯈꯠꯅꯕꯒꯤ ꯁꯥꯎꯗꯨꯅ ꯂꯩꯔꯤꯕꯅꯤ꯫" ꯄꯥꯛꯄꯤꯅ, "ꯃꯥꯒꯤꯁꯤ ꯅꯣꯏ ꯄꯥꯕꯨꯡꯒ ꯈꯠꯅꯕꯒꯤ ꯃꯥꯟꯗꯦ꯫ ꯅꯉꯣꯟꯗ ꯅꯨꯡꯉꯥꯏꯇꯕ ꯑꯃ ꯂꯩꯕ ꯃꯥꯜꯂꯤ꯫" ꯀꯕꯣꯛꯂꯩ ꯃꯃꯥꯏ ꯅꯣꯟꯊꯗꯨꯅ ꯂꯩ꯫ ꯄꯥꯛꯄꯤꯅ, "ꯈꯨꯝꯃꯣ, ꯅꯪꯅ ꯀꯔꯤ ꯇꯧꯔꯨꯏ? ꯑꯍꯜꯁꯤꯡꯅ ꯄꯥꯝꯗꯕ ꯊꯕꯛ ꯇꯧꯕ꯭ꯔꯥ?" ꯆꯥꯎꯕꯅ, "ꯈꯨꯝꯃꯣ, ꯅꯃꯥꯅ ꯍꯪꯉꯤꯁꯦ, ꯈꯨꯝꯃꯣ꯫" ꯇꯥꯟ ꯆꯥꯅ ꯊꯣꯏꯕꯁꯨ ꯆꯪꯉꯛꯏ꯫ "ꯏꯁꯦꯟꯒ ꯏꯆꯜꯒ ꯂꯥꯛꯄꯤꯔꯝꯃꯤ꯫" ꯆꯥꯎꯕꯅ, "ꯍꯣꯏ ꯏꯕꯥꯏ, ꯍꯧꯖꯤꯛ ꯋꯥꯏꯗ ꯂꯥꯛꯏ꯫ ꯑꯗꯨꯕꯨ ꯊꯥꯖꯗꯕ ꯀꯌꯥ ꯑꯃ ꯎꯕꯁꯤꯗ꯫" ꯊꯣꯏꯕ ꯆꯥꯎꯕꯅ ꯍꯥꯏꯔꯛꯂꯤꯕ ꯋꯥꯍꯩ ꯑꯗꯨ ꯒ꯭ꯌꯥꯟ ꯇꯥꯏ꯫ ꯊꯣꯏꯕꯅ, "ꯏꯁꯦꯟ, ꯑꯩꯈꯣꯏ ꯑꯩꯈꯣꯏ ꯃꯤꯅꯦ ꯍꯥꯏꯗꯨꯅ ꯀꯟꯈꯠꯆꯔꯣꯏ꯫ ꯑꯩꯁꯨ ꯈꯪꯉꯤ, ꯄꯨꯝꯅꯃꯛ ꯉꯥꯡꯕ ꯌꯥꯕ ꯉꯥꯡꯉꯦ, ꯒ꯭ꯌꯥꯟ ꯇꯥꯔꯛꯄ ꯀꯧꯕ ꯂꯩꯇꯦ꯫" ꯄꯥꯛꯄꯤꯅ, "ꯑꯗꯨꯕꯨ ꯇꯥꯗ, ꯂꯩꯀꯥꯏ ꯃꯃꯥꯡꯗꯗꯤ ꯃꯈꯣꯏꯒꯤ ꯃꯧꯗꯨ ꯂꯥꯛꯄꯗꯒꯤ ꯏꯃꯨꯡꯗꯣ ꯇꯣꯈꯥꯏꯅꯔꯦ ꯍꯥꯏꯕꯁꯤꯗꯤ ꯐꯖꯕ ꯅꯠꯇꯦꯗꯅ꯫" ꯊꯣꯏꯕꯅ, "ꯆꯨꯝꯃꯤ, ꯏꯕꯦꯝꯃ꯫ ꯑꯗꯨꯕꯨ ꯃꯁꯥꯒꯤ ꯑꯁꯣꯏꯕꯁꯤ ꯃꯁꯥꯅ ꯈꯪꯖꯔꯛꯄ ꯃꯤꯀꯨꯞ ꯑꯗꯨꯅꯤ ꯑꯩꯈꯣꯏꯅ ꯉꯥꯏꯔꯁꯦ ꯈꯟꯅ ꯂꯩꯀꯥꯏꯒꯤ ꯋꯥꯊꯤ ꯉꯥꯡꯅꯕꯤꯁꯤꯡ ꯇꯥꯔꯕꯁꯨ ꯇꯥꯁꯤꯟꯅꯗ ꯂꯩꯔꯕꯅꯤ꯫" ꯆꯥꯎꯕꯅ, "ꯈꯪꯗ꯭ꯔꯦꯗ, ꯃꯇꯝꯁꯦ ꯌꯥꯝ ꯂꯨꯔꯦ꯫ ꯃꯤꯑꯣꯏꯕ ꯑꯩꯈꯣꯏꯒꯤ ꯃꯔꯛꯇ ꯋꯥꯈꯜ ꯃꯥꯟꯅꯗꯕ ꯃꯌꯥꯝ ꯑꯁꯤꯅꯅꯤ ꯈꯠꯅ ꯆꯩꯅꯕ ꯊꯣꯛꯂꯤꯕꯁꯦ꯫" ꯀꯕꯣꯛꯂꯩꯅ, "ꯏꯃꯥ, ꯆꯥ ꯊꯛꯁꯦ꯫" ꯊꯣꯏꯕꯅ, "ꯏꯁꯦꯟ, ꯆꯥ ꯊꯛꯑꯒ ꯉꯥꯏꯍꯥꯛꯇꯪ ꯐꯝꯕꯤꯔꯝꯃꯨ, ꯑꯩ ꯃꯤ ꯑꯃꯇ ꯎꯅꯖꯔꯨꯈꯤꯒꯦ꯫" ꯆꯥꯎꯕꯅ, "ꯍꯣꯏ, ꯍꯣꯏ, ꯏꯕꯥꯏ꯫" ꯄꯥꯛꯄꯤꯅ, "ꯕꯦꯝꯃ, ꯅꯪꯗꯤ ꯅꯁꯥ ꯀꯩꯁꯨ ꯇꯧꯗꯕ꯭ꯔꯥ?" ꯀꯕꯣꯛꯂꯩꯅ, "ꯏꯃꯥ, ꯀꯩꯁꯨ ꯊꯣꯏꯗꯣꯛꯄ ꯇꯧꯗꯦ꯫" ꯄꯥꯛꯄꯤꯅ, "ꯑꯗꯣ ꯆꯥꯕ ꯊꯛꯄ ꯆꯥꯡ ꯌꯥꯝꯅ ꯅꯥꯏꯌꯨꯀꯣ, ꯅꯁꯥ ꯁꯣꯛꯀꯅꯤ꯫ ꯁꯤꯒꯤ ꯃꯇꯝꯁꯤꯅꯤꯀꯣ ꯌꯥꯝ ꯆꯦꯛꯁꯤꯟꯒꯗꯕ꯫" ꯆꯥꯎꯕꯅ, "ꯅꯃꯥꯅ ꯍꯥꯏꯔꯤꯁꯦ ꯒ꯭ꯌꯥꯟ ꯇꯥꯎꯀꯣ꯫ ꯑꯗꯨꯒ ꯄꯥꯕꯨꯡꯅ ꯍꯥꯏꯒꯗꯕꯗꯤ ꯃꯇꯝ ꯄꯨꯝꯕꯗ ꯆꯦꯛꯁꯤꯟꯅ ꯍꯩꯁꯤꯡꯅ ꯂꯩꯌꯨ꯫ ꯋꯥꯉꯥꯡ ꯁꯉꯥꯡꯗ ꯃꯤꯅ ꯁꯣꯟꯅꯍꯜꯂꯨ꯫ ꯑꯍꯜ ꯂꯃꯟꯗ ꯕꯦꯕꯥꯔ ꯀꯥꯏꯕ ꯌꯥꯗꯦꯀꯣ꯫" ꯀꯕꯣꯛꯂꯩꯅ, "ꯍꯣꯏ ꯄꯥꯕꯨꯡ, ꯅꯆꯥ ꯄꯨꯝꯅꯃꯛ ꯉꯥꯛꯅ ꯆꯠꯆꯒꯦ꯫" ꯄꯥꯛꯄꯤꯅ, "ꯃꯈꯣꯏ ꯄꯥꯕꯨꯡ, ꯆꯠꯅꯕ ꯇꯧꯁꯤ, ꯀꯨꯏꯅ ꯂꯩꯔꯒ ꯂꯥꯟꯅ ꯑꯃꯨꯛ ꯈꯟꯈꯤꯅꯤ꯫" ꯆꯥꯎꯕꯅ, "ꯍꯣꯏ, ꯍꯣꯏ, ꯕꯦꯝꯃ, ꯄꯥꯕꯨꯡ ꯈꯣꯏ ꯑꯃꯨꯛ ꯍꯜꯂꯒꯦꯀꯣ꯫" ꯀꯕꯣꯛꯂꯩꯅ, "ꯍꯣꯏ ꯄꯥꯕꯨꯡ, ꯗꯥꯇꯣꯟꯒ ꯅꯣꯡꯃ ꯂꯥꯛꯀꯦ꯫" ꯑꯁꯨꯝꯅ ꯆꯥꯎꯕꯒ ꯄꯥꯛꯄꯤꯒꯁꯨ ꯍꯟꯈ꯭ꯔꯦ꯫ ꯅꯨꯃꯤꯗꯥꯡꯒꯤ ꯅꯨꯄꯤ ꯊꯤꯜꯂꯛꯄ ꯃꯇꯝꯗ ꯃꯤꯁꯨ ꯌꯥꯝ ꯂꯥꯛꯏ꯫ ꯀꯕꯣꯛꯂꯩ ꯊꯣꯛꯅꯤꯡ ꯊꯣꯛꯅꯤꯡꯅ ꯊꯣꯛꯄ ꯉꯝꯗ꯭ꯔꯦ꯫ ꯃꯌꯥꯝ ꯍꯟꯈꯤꯕꯒ ꯊꯝꯕꯥꯜ ꯃꯆꯥꯅꯨꯄꯤꯒꯤ ꯃꯅꯥꯛꯇ ꯆꯪꯂꯛꯏ꯫ ꯊꯝꯕꯥꯜꯅ, "ꯏꯕꯦꯝꯃ, ꯌꯥꯏꯐꯕꯤ, ꯃꯌꯨꯝ ꯃꯀꯩ ꯀꯃꯥꯏꯅ ꯇꯧꯏ?" ꯌꯥꯏꯐꯕꯤꯅ, "ꯏꯃꯥ, ꯀꯣꯅꯨꯡꯒꯨꯝ ꯂꯪꯅ ꯐꯖꯈ꯭ꯔꯖꯥꯠꯅꯤ꯫ ꯊꯝꯕꯥꯜꯅ, "ꯅꯨꯡꯉꯥꯏꯔꯦꯗ ꯏꯃꯥꯗꯤ꯫ ꯑꯗꯣ ꯏꯃꯥ, ꯋꯥ ꯑꯃ ꯍꯥꯏꯒꯦ꯫" ꯌꯥꯏꯐꯕꯤꯅ, "ꯍꯥꯏꯌꯣ, ꯀꯔꯤ ꯋꯥꯅꯣ ꯏꯃꯥ?" ꯊꯝꯕꯥꯜꯅ, "ꯅꯪꯒꯤ ꯂꯨꯍꯣꯡꯕꯁꯦ ꯌꯥꯎꯕꯗ ꯗꯥꯎ ꯌꯥꯔꯣꯏꯗꯕ ꯈꯔ ꯂꯩꯔꯤ, ꯀꯃꯥꯏꯅ ꯇꯧꯁꯤꯒꯦ?" ꯌꯥꯏꯐꯕꯤꯅ, "ꯑꯁꯦꯡꯕ ꯏꯃꯥ, ꯑꯩꯁꯨ ꯈꯜꯂꯝꯃꯤꯅꯤ, ꯌꯥꯝ ꯏꯀꯥꯏ ꯃꯤꯒꯤ ꯃꯃꯥꯡꯗ꯫" ꯊꯝꯕꯥꯜꯅ, "ꯅꯪꯉꯣꯟꯗꯒꯤ ꯑꯩꯅ ꯍꯦꯟꯅ ꯏꯀꯥꯏꯀꯣ, ꯉꯁꯤꯁꯨ ꯆꯥ ꯄꯨꯊꯣꯔꯛꯑꯦ꯫" ꯌꯥꯏꯐꯕꯤꯅ, "ꯑꯁ, ꯏꯃꯥ, ꯑꯩꯅ ꯇꯧꯅꯨ ꯍꯥꯏꯕ ꯊꯕꯛꯁꯤ ꯑꯗꯨꯝ ꯇꯧꯔꯤꯁꯤ ꯀꯩꯒꯤꯅꯣ?" ꯊꯝꯕꯥꯜꯅ, "ꯍꯣ, ꯑꯩꯅ ꯅꯠꯇꯦ, ꯅꯈꯣꯏ ꯄꯥꯕꯨꯡꯅꯅꯤ꯫ ꯑꯩꯅ ꯉꯥꯡꯉꯨꯕꯒꯤ ꯅꯣꯏ ꯄꯥꯕꯨꯡꯅ ꯐꯨꯕꯨ ꯐꯨꯔꯛꯏꯅꯦ꯫" ꯌꯥꯏꯐꯕꯤꯅ, "ꯄꯥꯕꯨꯡꯅ ꯀꯔꯤꯒꯤꯅꯣ ꯑꯁꯨꯛ ꯌꯥꯝꯅ ꯃꯣꯏꯒ ꯄꯨꯟꯕ ꯄꯥꯝꯃꯤꯁꯤꯕꯣ?" ꯊꯝꯕꯥꯜꯅ, "ꯈꯪꯗꯦ, ꯈꯪꯗꯦ, ꯑꯩ ꯌꯥꯝ ꯍꯩꯅꯗ꯭ꯔꯕ ꯖꯥꯠꯅꯤ꯫" ꯁꯣꯝꯗꯅ ꯁꯟꯖꯤꯞꯀ ꯁꯥꯟꯇꯤꯒ ꯋꯥꯔꯤ ꯇꯧꯔꯝꯃꯤ꯫ ꯁꯥꯟꯇꯤꯅ, "ꯅꯨꯄꯥ ꯅꯪꯅ ꯑꯁꯨꯛ ꯌꯥꯝꯅ ꯄꯪꯉꯤꯁꯦ ꯀꯔꯤꯒꯤꯅꯣ ꯍꯥꯏꯕꯅꯤ?" ꯁꯟꯖꯤꯞꯅ, "ꯑꯩ ꯀꯩꯗꯧ ꯍꯥꯏꯕꯅꯣ?" ꯁꯥꯟꯇꯤꯅ, "ꯅꯪꯕꯨ ꯅꯆꯤꯟ ꯑꯗꯨꯅ ꯇꯣꯉꯥꯟ ꯆꯥꯔꯒꯦ ꯍꯥꯏꯕ ꯉꯝꯗꯕ꯭ꯔꯣ?" ꯁꯟꯖꯤꯞꯅ, "ꯈꯠꯅꯗꯅ ꯁꯥꯎꯅꯗꯅ ꯇꯣꯉꯥꯟ ꯆꯥꯅꯤꯁꯨ ꯅꯠꯇꯦ, ꯀꯔꯤꯅꯣ ꯅꯪꯅ ꯉꯥꯡꯉꯤꯗꯨꯕꯣ?" ꯁꯥꯟꯇꯤꯅ, "ꯑꯣ, ꯈꯠꯅꯕ ꯌꯥꯝ ꯄꯥꯝꯃꯦ꯫ ꯐꯔꯦ ꯐꯔꯦ, ꯑꯩ ꯑꯣꯏꯅ ꯍꯥꯏꯔꯒꯦ, ꯂꯩꯔꯝꯃꯣ꯫" ꯁꯥꯟꯇꯤ ꯐꯨꯛ ꯍꯧꯒꯠꯂꯒ ꯂꯥꯛꯏ꯫ ꯊꯝꯕꯥꯜ ꯆꯥꯛꯈꯨꯝꯗ ꯆꯥꯛ ꯊꯣꯡꯉꯤ꯫ ꯁꯥꯟꯇꯤꯅ, "ꯏꯃꯥ꯫" ꯊꯝꯕꯥꯜꯅ, "ꯀꯩꯗꯧꯔꯦ ꯏꯕꯦꯝꯃ?" ꯁꯥꯟꯇꯤꯅ, "ꯏꯃꯥ, ꯅꯆꯥ ꯋꯥꯐꯝ ꯑꯃꯈꯛꯇ ꯍꯧꯗꯣꯛꯆꯒꯦ꯫" ꯊꯝꯕꯥꯜꯅ, "ꯀꯔꯤ ꯋꯥꯅꯣ ꯏꯕꯦꯝꯃ?" ꯁꯥꯟꯇꯤꯅ, "ꯏꯃꯥ, ꯅꯃꯧꯅ ꯍꯥꯏꯖꯔꯤꯁꯤ ꯂꯥꯟꯅꯗꯤ ꯈꯟꯕꯤꯅꯨ꯫ ꯏꯃꯥ, ꯅꯃꯧꯅꯒ ꯏꯁꯥꯁꯤ ꯏꯅꯨꯡ ꯅꯨꯡꯉꯥꯏꯇꯕꯅꯤ꯫ ꯏꯃꯨꯡꯒꯤ ꯊꯕꯛ ꯏꯪꯈꯥꯡ ꯃꯌꯥꯝꯁꯤ ꯏꯃꯥꯅ ꯁꯨꯝ ꯇꯧꯕꯁꯤ ꯅꯨꯡꯉꯥꯏꯇꯦ꯫ ꯅꯅꯥꯎꯈꯣꯏ ꯀꯕꯣꯛꯂꯩꯈꯣꯏ ꯄꯨꯟꯁꯤꯜꯂꯁꯤ꯫" ꯊꯝꯕꯥꯜ ꯁꯥꯎꯅꯤꯡꯅ ꯂꯥꯎꯔꯛꯏ, "ꯀꯔꯤꯒꯤ ꯄꯨꯟꯁꯤꯟꯕ? ꯍꯥ? ꯀꯔꯤꯒꯤ ꯄꯨꯟꯁꯤꯟꯕꯅꯣ? ꯑꯩꯅ ꯉꯝꯃꯤꯈꯩ ꯇꯧꯒꯦ꯫ ꯍꯣ, ꯅꯅꯥꯎꯅꯨꯄꯤꯁꯦ ꯋꯥ ꯉꯥꯡꯕ ꯊꯕꯛ ꯇꯧꯕꯗ ꯑꯩ ꯃꯤꯠ ꯌꯥꯝ ꯅꯥꯏ꯫ ꯃꯤ ꯎꯁꯤꯠꯇꯕ ꯑꯃ ꯌꯥꯎꯔꯤꯌꯦ꯫" ꯁꯥꯟꯇꯤꯅ, "ꯏꯃꯥ, ꯑꯩꯈꯣꯏ ꯅꯨꯡꯉꯥꯏꯔꯒ ꯂꯣꯏꯔꯦ꯫ ꯏꯃꯨꯡꯒꯤ ꯊꯕꯛ ꯄꯨꯝꯕ ꯃꯥ ꯂꯣꯏꯅ ꯇꯧꯍꯟꯁꯤ꯫" ꯊꯝꯕꯥꯜꯅ, "ꯏꯕꯦꯝꯃ, ꯍꯥꯏꯖꯕꯒꯤ ꯋꯥꯅꯤ, ꯅꯀꯨꯕꯣꯛꯅ ꯌꯥꯔꯛꯑꯣꯏ꯫ ꯑꯃꯗꯣ ꯃꯤꯔꯣꯜꯂꯦ ꯍꯥꯏꯕꯅꯤ꯫ ꯊꯕꯛ ꯈꯨꯗꯤꯡ ꯅꯉꯣꯟꯗ ꯇꯥꯔꯛꯇꯣꯏꯅꯤ꯫" ꯁꯥꯟꯇꯤꯅ, "ꯍꯥ? ꯃꯤꯔꯣꯜꯂꯦ ꯍꯥꯏꯕ?" ꯊꯝꯕꯥꯜꯅ, "ꯍꯣꯏ, ꯍꯣꯏ, ꯑꯩꯅ ꯍꯪꯕꯗꯗꯤ ꯏꯟꯊꯤ ꯅꯨꯡꯉꯥꯏꯅꯒ ꯈꯨꯝꯃꯛꯇꯦ꯫ ꯂꯨꯍꯣꯡꯕ ꯐꯥꯎ ꯌꯥꯎꯕ ꯌꯥꯎꯗꯕ ꯇꯝꯕ ꯉꯝꯗ꯭ꯔꯤ꯫" ꯁꯥꯟꯇꯤꯅ, "ꯀꯩꯅꯣ, ꯃꯆꯟꯅꯨꯄꯤ ꯂꯨꯍꯣꯡꯕꯕꯨ ꯌꯥꯎꯔꯣꯏꯗ꯭ꯔꯣ ꯍꯥꯏꯁꯤꯕꯣ?" ꯊꯝꯕꯥꯜꯅ, "ꯌꯥꯏꯐꯕꯤꯅ ꯃꯤꯒꯤ ꯃꯃꯥꯡꯗ ꯏꯀꯥꯏ ꯍꯥꯏꯔꯤ꯫" ꯁꯥꯟꯇꯤꯅ, "ꯑꯦ, ꯃꯕꯨꯡ ꯃꯅꯝꯃꯕꯨ ꯏꯀꯥꯏ ꯍꯥꯏꯔꯤꯕ ꯑꯗꯨꯅ ꯀꯔꯤ ꯍꯥꯏꯔꯤꯕ? ꯏꯃꯥ, ꯂꯨꯍꯣꯡꯕꯁꯤ ꯃꯈꯣꯏ ꯇꯥꯃꯣꯒ ꯑꯩꯒꯁꯨ ꯌꯥꯎꯕ ꯅꯪꯗꯧ ꯃꯥꯟꯗ꯭ꯔꯦ꯫" ꯊꯝꯕꯥꯜꯅ, "ꯑꯗꯨꯅ ꯀꯔꯤꯒꯤ?" ꯁꯥꯟꯇꯤꯅ, "ꯑꯩꯒꯤꯁꯨ ꯏꯅꯥꯎꯅꯨꯄꯤ ꯑꯃ ꯒꯨꯍꯥꯇꯤꯗ ꯂꯨꯍꯣꯡꯕ, ꯑꯗꯨꯒꯤ ꯆꯠꯇ ꯌꯥꯗꯕ ꯑꯃ ꯂꯩꯔꯦ꯫" ꯊꯝꯕꯥꯜꯅ, "ꯀꯔꯤꯅꯣꯅꯦ ꯍꯥꯏꯔꯤꯁꯤꯕꯣ? ꯁꯣꯝꯗꯁꯨ ꯅꯆꯟꯅꯨꯄꯤꯅꯦ꯫" ꯁꯥꯟꯇꯤꯅ, "ꯏꯃꯥ, ꯑꯩꯒꯤꯁꯨ ꯏꯅꯥꯎꯅꯨꯄꯤꯅꯤ, ꯆꯠꯇ ꯌꯥꯗꯕꯅꯦ꯫ ꯅꯆꯥꯅꯨꯄꯥꯁꯨ ꯏꯊꯟꯇ ꯆꯠꯄ ꯌꯥꯗꯕꯅꯤꯅ ꯄꯨꯟꯅ ꯆꯠꯂꯅꯤ꯫" ꯑꯗꯨ ꯍꯥꯏꯔꯝꯂꯒ ꯁꯥꯟꯇꯤ ꯐꯦꯠ ꯍꯥꯏꯗꯣꯛꯑꯒ ꯆꯠꯈ꯭ꯔꯦ꯫ ꯁꯣꯝꯗꯅ ꯅꯨꯃꯤꯗꯥꯡꯒꯤ ꯆꯥꯛ ꯏꯁꯤꯡ ꯆꯥꯕ ꯂꯣꯏꯔꯒ ꯀꯕꯣꯛꯂꯩ, ꯔꯣꯁꯟ ꯑꯃꯗꯤ ꯊꯣꯏꯕ ꯄꯨꯟꯅ ꯋꯥꯔꯤ ꯁꯥꯟꯅꯔꯤ꯫ ꯔꯣꯁꯟꯅ, "ꯄꯥꯕꯨꯡ, ꯂꯨꯍꯣꯡꯕꯗꯤ ꯀꯔꯝ ꯀꯥꯟꯗ ꯇꯥꯔꯒꯦ?" ꯊꯣꯏꯕꯅ, "ꯆꯞ ꯆꯥꯕꯗꯤ ꯂꯦꯞꯅꯗ꯭ꯔꯤ, ꯑꯗꯨꯕꯨ ꯊꯥ ꯑꯁꯤꯒꯤ ꯃꯅꯨꯡꯗꯗꯤ ꯊꯨꯅ ꯑꯗꯨꯝ ꯍꯣꯡꯖꯤꯜꯂꯅꯤ꯫" ꯀꯕꯣꯛꯂꯩꯅ, "ꯗꯥꯇꯣꯟ, ꯌꯥꯏꯐꯕꯤꯗꯤ ꯃꯊꯟꯇꯅꯤ ꯌꯨꯝꯁꯤꯒꯤ ꯅꯤꯉꯣꯜ꯫ ꯃꯥꯅ ꯍꯦꯛ ꯄꯥꯝꯃꯤ, ꯍꯥꯞꯄꯣ ꯍꯥꯏꯕꯈꯩ ꯑꯩꯈꯣꯏꯅ ꯑꯉꯝꯕ ꯍꯣꯠꯅꯁꯤ꯫ ꯃꯕꯨꯛꯅꯤꯡ ꯅꯨꯡꯁꯤꯍꯟꯕ ꯌꯥꯗꯦ꯫" ꯊꯣꯏꯕꯅ, "ꯀꯩꯗꯧꯔꯨꯗꯣꯏꯅꯣ? ꯄꯣꯠ ꯆꯩ ꯌꯥꯝ ꯍꯥꯞꯄꯒ ꯑꯔꯪ ꯑꯔꯥꯛ ꯌꯥꯝ ꯇꯧꯕ ꯄꯥꯕꯨꯡꯗꯤ ꯀꯌꯥ ꯄꯥꯝꯗꯦ꯫" ꯀꯕꯣꯛꯂꯩꯅ, "ꯄꯥꯕꯨꯡ, ꯅꯨꯄꯥ ꯃꯌꯨꯝꯗꯨ ꯅꯨꯡꯉꯥꯏ ꯌꯥꯏꯐꯕ ꯏꯃꯨꯡꯅꯤ ꯍꯥꯏ꯫ ꯑꯗꯨꯅ ꯌꯥꯏꯐꯕꯤꯒꯤ ꯃꯥꯏ ꯆꯣꯞꯇꯅꯕꯅꯤ꯫" ꯔꯣꯁꯟꯅ, "ꯑꯩꯈꯣꯏꯅ ꯐꯅ ꯍꯣꯠꯅꯔꯁꯨ ꯋꯥꯈꯟꯗꯤ ꯏꯃꯥꯒ ꯆꯞ ꯃꯥꯟꯅꯩ꯫ ꯂꯥꯟꯅ ꯑꯗꯨꯝ ꯈꯟꯗꯣꯏꯅꯤ ꯃꯗꯨꯏ ꯑꯉꯥꯡꯗꯨꯁꯨ꯫" ꯀꯕꯣꯛꯂꯩꯅ, "ꯗꯥꯇꯣꯟ, ꯑꯉꯥꯡꯅꯤ, ꯈꯪꯖꯗ ꯇꯧꯔꯤꯅꯤ꯫ ꯑꯩꯗꯤ ꯌꯥꯏꯐꯕꯤꯁꯦ ꯑꯣꯟꯊꯣꯛꯅ ꯅꯨꯡꯁꯤꯈ꯭ꯔꯦ꯫ ꯃꯥꯅ ꯁꯥꯎꯔꯁꯨ ꯑꯩꯗꯤ ꯑꯣꯏꯅꯖꯔꯤꯅꯤ ꯈꯜꯂꯤꯕꯅꯤ꯫" ꯊꯣꯏꯕꯅ, "ꯑꯩ ꯈꯪꯉꯦ ꯏꯃꯧꯒꯤ ꯄꯨꯛꯆꯦꯜ꯫ ꯁꯪꯁꯥꯔ ꯑꯁꯤꯗ ꯏꯃꯧꯒꯨꯝꯕ ꯅꯨꯄꯤꯗꯤ ꯊꯤꯔꯕꯁꯨ ꯐꯪꯂꯔꯣꯏ꯫" ꯀꯕꯣꯛꯂꯩꯅ, "ꯄꯥꯕꯨꯡ, ꯁꯤꯗꯤ ꯑꯩꯈꯣꯏꯒꯤ ꯇꯧꯗ ꯌꯥꯗ꯭ꯔꯕ ꯏꯊꯧꯅꯤ꯫" ꯊꯣꯏꯕꯅ, "ꯐꯔꯦ, ꯐꯔꯦ, ꯅꯣꯏꯁꯨ ꯇꯨꯝꯅꯕ ꯇꯧꯔꯣ, ꯊꯦꯡꯉꯦ꯫" ꯁꯣꯝꯗ ꯌꯥꯏꯐꯕꯤꯒ ꯊꯝꯕꯥꯜꯒꯗꯤ ꯐꯠꯇ ꯂꯧꯁꯤꯡ ꯇꯧꯔꯤ꯫ ꯌꯥꯏꯐꯕꯤꯅ, "ꯏꯃꯥ, ꯑꯩꯒꯤ ꯑꯄꯥꯝꯕ ꯑꯑꯣꯟꯄꯣꯠꯈꯩ ꯑꯃꯠꯇ ꯆꯤꯠꯊꯗꯅ ꯍꯥꯞꯇꯕ ꯌꯥꯔꯣꯏꯀꯣ?" ꯊꯝꯕꯥꯜꯅ, "ꯑꯗꯨꯒꯤꯕꯨ ꯀꯔꯤꯒꯤ ꯋꯥꯔꯤꯅꯣ? ꯏꯆꯥꯒꯤ ꯀꯔꯤꯁꯨ ꯋꯥꯠꯂꯣꯏ꯫ ꯁꯦ, ꯏꯃꯥ ꯋꯥ ꯍꯥꯏꯒꯦ, ꯄꯪꯒꯅꯨ꯫ ꯂꯨꯍꯣꯡꯉꯝꯗꯥꯏꯁꯤꯗꯤ ꯊꯕꯛ ꯇꯧꯕꯤꯁꯦ, ꯑꯁꯤꯗ ꯅꯞꯁꯤꯜꯂꯨ꯫ ꯑꯗꯨꯒ ꯑꯄꯥꯝꯕ ꯑꯣꯏꯖꯕ ꯐꯪꯂꯕ ꯇꯨꯡꯗ, ꯒ꯭ꯌꯥꯟ ꯇꯥꯕ꯭ꯔꯥ ꯏꯃꯥꯅ ꯍꯥꯏꯁꯦ?" ꯌꯥꯏꯐꯕꯤꯅ, "ꯌꯥꯏꯅꯦ, ꯏꯃꯥꯒꯤ ꯋꯥꯈꯟꯗꯣ꯫ ꯍꯩꯁ, ꯍꯧꯖꯤꯛ ꯍꯦꯛꯇ ꯆꯪꯉꯨꯔꯒꯦ꯫" ꯌꯥꯏꯐꯕꯤ ꯃꯕꯨꯡ ꯑꯇꯣꯝꯕꯒꯤ ꯃꯅꯥꯛꯇ ꯊꯣꯡꯖꯤꯜꯗ ꯂꯦꯞꯄꯤ꯫ ꯌꯥꯏꯐꯕꯤꯅ, "ꯇꯥꯃꯣꯆꯥ, ꯏꯅꯝꯃ!" ꯊꯣꯏꯕ ꯃꯆꯥꯅꯨꯄꯤꯅ ꯃꯕꯨꯡ ꯀꯧꯈꯤꯕꯗꯨ ꯇꯥꯔꯗꯨꯅ ꯇꯞꯅ ꯍꯧꯒꯠꯂꯛꯏ꯫ "ꯃꯃꯥ ꯃꯆꯥꯅ ꯀꯔꯤ ꯂꯥꯡ ꯑꯃꯨꯛ ꯊꯥꯛꯇꯣꯔꯦ ꯑꯍꯤꯡꯁꯤꯗ?" ꯀꯕꯣꯛꯂꯩ ꯌꯥꯏꯐꯕꯤꯅ ꯃꯄꯥꯟꯗ ꯀꯧꯕꯗꯨ ꯇꯥꯔꯗꯨꯅ ꯊꯣꯡ ꯍꯥꯡꯗꯣꯛꯏ꯫ ꯌꯥꯏꯐꯕꯤ ꯂꯦꯞꯇꯨꯅ ꯂꯩꯔꯝꯕꯗꯨ ꯎꯕꯗ ꯏꯉꯛ ꯉꯛꯈ꯭ꯔꯦ꯫ ꯀꯕꯣꯛꯂꯩꯅ, "ꯍꯩꯃꯥ, ꯌꯥꯏꯐꯕꯤ, ꯊꯦꯡꯉꯀꯥꯟꯁꯤꯗ ꯀꯩꯗꯧꯔꯦ? ꯆꯪꯉꯣ ꯂꯥꯛꯑꯣ ꯃꯅꯨꯡꯗ꯫" ꯌꯥꯏꯐꯕꯤ ꯄꯦꯔꯤ ꯄꯦꯔꯤ ꯁꯨꯛꯊꯔꯛꯏ꯫ "ꯏꯅꯝꯃ, ꯑꯩ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" ꯇꯧꯅꯔꯤꯕ ꯃꯑꯣꯡ ꯑꯗꯨ ꯊꯣꯏꯕ ꯂꯣꯟꯅ ꯌꯦꯡꯉꯤ꯫ ꯊꯣꯏꯕꯅ, "ꯃꯃꯥꯅ ꯏꯟꯁꯤꯟꯕ ꯂꯧꯔꯦꯗꯅ, ꯏꯆꯥꯅꯨꯄꯤ ꯑꯃꯈꯛ ꯌꯥꯎꯕꯁꯦ꯫ ꯉꯁꯤꯗꯤ ꯈꯪꯅꯤ, ꯑꯩ ꯃꯤ ꯊꯤꯛ ꯇꯧꯒꯦ꯫"